ꯑꯍꯥꯟꯕꯃꯛꯇꯗ ꯆꯦꯅꯦꯜ ꯑꯁꯤꯒꯤ ꯚ꯭ꯌꯨꯌꯔꯁ ꯑꯃꯗꯤ ꯁꯕꯁꯀ꯭ꯔꯥꯏꯕꯔꯁꯤꯡꯕꯨ ꯃꯅꯤꯄꯨꯔ ꯁ꯭ꯇꯣꯔꯤ ꯚꯥꯏꯕꯁꯀꯤ ꯃꯥꯏꯀꯩꯗꯒꯤ ꯏꯀꯣꯛꯅꯣꯅ ꯈꯨꯔꯨꯝꯖꯔꯤ꯫ ꯑꯩꯈꯣꯏꯒꯤ ꯆꯦꯅꯦꯜ ꯑꯁꯤꯗ ꯁꯟꯗꯣꯛꯆꯈꯤꯕ ꯌꯣꯡꯅꯨꯕꯤꯒꯤ ꯅꯨꯄꯥ ꯎꯃꯪꯗꯨꯒꯤ ꯁꯦꯅꯥꯄꯇꯤ ꯍꯥꯏꯔꯤꯕ ꯃꯊꯪ ꯃꯅꯥꯎ ꯅꯥꯏꯕ ꯋꯥꯔꯤ ꯑꯗꯨ ꯂꯣꯏꯈ꯭ꯔꯕ ꯇꯨꯡꯗ ꯉꯁꯤꯁꯨ ꯋꯥꯔꯤ ꯑꯗꯨꯕꯨ ꯏꯕꯤꯈꯤꯕ ꯑꯏꯕ ꯑꯗꯨꯃꯛꯀꯤ ꯈꯨꯠꯌꯦꯛꯇꯒꯤ ꯑꯅꯧꯕ ꯋꯥꯔꯤ ꯑꯃ ꯄꯨꯗꯨꯅ ꯂꯥꯛꯆꯔꯤ꯫ ꯄꯥꯕꯨꯡ ꯕꯤ.ꯀꯦ. ꯄꯥꯟꯖꯤꯃꯌꯨꯝꯒꯤ ꯈꯨꯠꯌꯦꯛꯇ ꯃꯥꯏ ꯄꯥꯛꯅ ꯐꯣꯡꯈ꯭ꯔꯕ ꯂꯥꯏꯔꯤꯛꯁꯤꯡꯂꯛꯇꯒꯤ ꯑꯩꯈꯣꯏꯅ ꯂꯧꯈꯠꯆꯔꯒ ꯑꯄꯪꯒꯤ ꯃꯤꯡꯁꯦꯜ ꯍꯥꯏꯔꯤꯕ ꯋꯥꯔꯤ ꯑꯁꯤꯕꯨ ꯉꯁꯤꯗꯒꯤ ꯍꯧꯗꯨꯅ ꯃꯤꯌꯥꯝꯗ ꯏꯄꯤꯁꯣꯗ ꯅꯥꯏꯅ ꯁꯟꯗꯣꯛꯆꯔꯒꯅꯤ꯫ ꯂꯧꯕꯤꯔꯁꯤ ꯑꯄꯪꯒꯤ ꯃꯤꯡꯁꯦꯜ꯫ ꯅꯣꯡꯉꯥꯜꯂꯛꯄꯗꯅꯤ ꯑꯄꯪ ꯑꯗꯨꯅ ꯊꯥꯡꯒꯣꯜ ꯑꯃ ꯄꯥꯏꯗꯨꯅ ꯏ ꯐꯥꯜꯂꯗꯨꯅ ꯊꯧꯔꯤ ꯇꯥꯅꯕ ꯀꯟꯅ ꯍꯣꯠꯅꯔꯤ꯫ ꯊꯧꯔꯤ ꯁꯥꯡꯂꯕ ꯑꯅꯤ ꯑꯍꯨꯝ ꯇꯥꯔꯦ꯫ ꯊꯧꯔꯤ ꯑꯗꯨꯗ ꯐꯤꯔꯣꯜ ꯐꯩꯖꯨꯞ ꯄꯨꯟꯁꯤꯜꯂꯗꯨꯅ ꯎ ꯑꯃꯒꯤ ꯎꯁꯥꯗ ꯌꯥꯟꯗꯨꯅ ꯊꯝꯂꯦ꯫ ꯑꯍꯤꯡ ꯂꯩꯕꯥꯛꯀ ꯇꯨꯝꯕꯁꯤ ꯃꯁꯥ ꯀꯌꯥ ꯅꯨꯡꯉꯥꯏꯇꯦ, ꯑꯗꯨꯒ ꯁꯥ ꯃꯌꯥꯝꯅ ꯇꯨꯝꯂꯤꯉꯩꯗ ꯂꯥꯟꯗꯥꯔꯛꯂꯕꯗꯤ ꯎ ꯃꯊꯛꯇ ꯀꯥꯈꯠꯄ ꯉꯝꯅꯕ ꯊꯧꯔꯥꯡ ꯇꯧꯔꯦ꯫ ꯊꯧꯔꯤ ꯑꯗꯨꯒꯤ ꯃꯇꯦꯡꯅ ꯎ ꯀꯥꯕ ꯀꯨꯝꯕ ꯊꯨꯅ ꯇꯧꯕꯁꯨ ꯉꯝꯂꯅꯤ꯫ ꯅꯨꯃꯤꯠ ꯈꯔ ꯂꯩꯔꯒ ꯁꯦꯟꯖꯥꯎ ꯄꯥꯏꯕ ꯅꯨꯄꯥ ꯑꯗꯨ ꯂꯥꯛꯄꯁꯨ ꯌꯥꯏ ꯍꯥꯏꯅ ꯑꯄꯪꯅ ꯈꯟꯖꯔꯤ꯫ ꯑꯌꯨꯛ ꯅꯨꯡꯊꯤꯜꯗ ꯉꯥꯏꯍꯥꯛꯇ ꯄꯣꯊꯥꯗꯨꯅ ꯂꯩꯇꯦ꯫ ꯎꯁꯥ ꯃꯆꯤꯟ ꯇꯨꯝꯂꯕ ꯈꯔ ꯁꯦꯝꯂꯗꯨꯅ ꯄꯥꯠꯄꯥꯟꯗ ꯂꯦꯞꯇꯨꯅ ꯉꯥ ꯐꯥꯕ, ꯆꯩꯅ ꯊꯤꯟꯗꯨꯅ ꯉꯥ ꯈꯔꯅ ꯅꯨꯡꯁꯥꯗ ꯐꯧꯗꯣꯛꯏ, ꯉꯥ ꯈꯔ ꯑꯃꯅ ꯅꯨꯃꯤꯗꯥꯡ ꯂꯧꯔꯒ ꯆꯥꯅꯕ ꯁꯦꯝ ꯁꯥꯗꯨꯅ ꯊꯝꯂꯤ꯫ ꯆꯥꯅꯕꯒꯤ ꯀꯔꯤꯃꯇ ꯑꯋꯥꯠꯄ ꯂꯩꯇ꯭ꯔꯦ꯫ ꯆꯦꯡ ꯈꯛꯇꯃꯛ ꯃꯉꯥꯏꯔꯦ ꯃꯉꯣꯟꯗ ꯐꯪꯗ꯭ꯔꯤꯕ꯫ ꯈꯣꯡꯅ ꯈꯔ ꯆꯠꯇꯨꯅ ꯆꯩꯁꯨ ꯑꯗꯨꯒ ꯃꯤꯡꯁꯦꯜ ꯑꯗꯨꯒ ꯂꯣꯏꯅꯅ ꯎꯍꯩ ꯄꯥꯟꯕ ꯊꯤꯕ ꯆꯠꯂꯤ꯫ ꯑꯁꯨꯝ ꯆꯠꯄꯗ ꯀꯩ ꯑꯃꯣꯝ ꯃꯤꯔꯣꯟꯕꯤ ꯑꯃ ꯃꯁꯥꯗ ꯂꯨꯝꯕꯅ ꯆꯠꯄ ꯉꯝꯗꯅ ꯀꯨꯟꯗꯨꯅ ꯂꯩꯔꯝꯃꯤ꯫ ꯑꯄꯪꯅ ꯁꯣꯠ ꯂꯥꯛꯄꯗꯣ ꯀꯩꯗꯣ ꯍꯥꯏꯐꯦꯠ ꯇꯥꯏ꯫ ꯁꯥ ꯐꯥꯔꯒ ꯆꯥꯕ ꯇꯥꯏꯕꯪ ꯃꯤꯗꯨꯕꯨ ꯑꯣꯏꯔꯕ꯭ꯔꯥ ꯃꯤꯍꯨꯟ ꯆꯦꯡꯒꯥ ꯆꯦꯡꯒꯨꯝꯅꯔꯦ꯫ ꯍꯥꯏꯅ ꯀꯩ ꯑꯗꯨꯅ ꯀꯨꯜꯂꯤꯕ ꯃꯐꯝ ꯑꯗꯨꯕꯨ ꯇꯥꯅ ꯆꯪꯁꯤꯜꯂꯛꯂꯦ꯫ ꯑꯄꯪ ꯀꯩ ꯀꯨꯟꯗꯨꯅ ꯂꯩꯕ ꯑꯗꯨ ꯎꯔꯝꯗꯦ꯫ ꯀꯩ ꯑꯗꯨꯗꯤ ꯍꯥꯟꯅꯅ ꯁꯥꯃꯤꯟ ꯐꯪꯂꯕꯅꯤꯅ ꯅꯨꯄꯥ ꯑꯗꯨꯅ ꯃꯥꯒꯤ ꯃꯅꯥꯛ ꯇꯝꯅ ꯆꯪꯂꯛꯄ ꯑꯗꯨ ꯎꯔꯝꯃꯤ꯫ ꯀꯩ ꯑꯗꯨꯅ ꯀꯔꯝ ꯇꯧꯅꯤ? ꯃꯆꯥ ꯒꯔꯚ ꯄꯨꯔꯤꯕ ꯑꯗꯨꯕꯨ ꯆꯦꯛꯁꯤꯟꯅ ꯃꯊ꯭ꯋꯥꯏ ꯍꯤꯡꯅꯕꯒꯤꯗꯃꯛ ꯐꯨꯛ ꯍꯧꯒꯠꯂꯒ ꯆꯣꯡꯅꯕ ꯍꯣꯠꯅꯩ꯫ ꯑꯄꯪ ꯈꯪꯄ꯭ꯔꯦꯛ ꯈꯪꯏ, ꯁ꯭ꯋꯥꯏ ꯂꯥꯎꯏ꯫ ꯃꯤꯡꯁꯦꯜ ꯑꯗꯨꯕꯨ ꯁꯠ ꯃꯊꯣꯡ ꯃꯔꯝ ꯈꯪꯗꯅ ꯎꯁꯤꯜꯂꯤ꯫ ꯀꯩ ꯑꯗꯨ ꯒ꯭ꯌꯥꯟ ꯃꯥꯡꯈ꯭ꯔꯦ, ꯆꯦꯟꯕꯁꯨ ꯉꯝꯗ꯭ꯔꯦ꯫ ꯀꯩ ꯑꯗꯨꯅ ꯍꯥꯏꯔꯛꯂꯝꯃꯤ, ꯑꯩꯕꯨ ꯀꯟꯕꯤꯌꯨ, ꯑꯩ ꯒꯔꯚ ꯄꯨꯔꯤꯕꯅꯤ꯫ ꯑꯩꯒꯤ ꯅꯨꯄꯥꯗꯨ ꯑꯩꯒꯤ ꯆꯥꯅꯕ ꯆꯤꯟꯖꯥꯛ ꯊꯤꯕ ꯆꯠꯈ꯭ꯔꯤ꯫ ꯑꯩ ꯏꯁꯥꯁꯤ ꯌꯥꯡꯅ ꯆꯦꯟꯕ ꯆꯣꯡꯕ ꯑꯗꯨꯁꯨ ꯉꯝꯗ꯭ꯔꯦ꯫ ꯅꯪꯅ ꯑꯩꯕꯨ ꯐꯥꯔꯒ ꯆꯥꯕꯤꯒꯅꯨ, ꯑꯩꯒꯤ ꯄꯨꯛꯅꯨꯡꯗ ꯏꯆꯥ ꯌꯥꯎꯔꯤ꯫ ꯑꯄꯪꯅ ꯀꯤꯔꯝꯕꯗꯒꯤ ꯃꯁꯣꯡ ꯐꯪꯒꯠꯇꯨꯅ ꯆꯩꯁꯨ ꯑꯗꯨꯅ ꯀꯩ ꯑꯗꯨꯗ ꯅꯥꯜꯂꯤ꯫ ꯀꯩ ꯑꯗꯨ ꯀꯤꯃꯟꯕꯅ ꯃꯀꯣꯛ ꯑꯗꯨ ꯂꯨꯛꯊꯔꯒ ꯌꯥꯝꯅ ꯀꯤꯊꯤ ꯀꯤꯔꯨꯝ ꯇꯧꯅ ꯄꯥꯛꯊꯗꯨꯅ ꯃꯃꯤꯠ ꯑꯗꯨ ꯑꯄꯪꯗ ꯌꯦꯡꯗꯨꯅ ꯂꯩꯔꯤ꯫ ꯑꯄꯪꯅ ꯀꯤꯔ ꯃꯥꯜꯂꯦ ꯍꯥꯏꯗꯨꯅ ꯀꯩ ꯑꯗꯨꯕꯨ ꯊꯅꯝꯂꯒ ꯑꯃꯨꯛ ꯂꯥꯛꯂꯤ꯫ ꯍꯩ ꯊꯤꯕ꯭ꯔꯥ ꯍꯥꯏꯕꯕꯨ ꯑꯩꯗꯤ ꯊꯋꯥꯏ ꯃꯥꯡꯂꯝꯒꯅꯤꯗ꯫ ꯀꯥꯟꯅꯗꯦ, ꯏꯁꯤꯡꯗ ꯍꯧꯔꯤꯕ ꯊꯔꯣ, ꯊꯝꯕꯥꯜ, ꯊꯝꯆꯦꯠ, ꯊꯥꯡꯖꯦꯡ, ꯉꯥ ꯃꯈꯜ ꯃꯈꯜ ꯆꯥꯅꯅꯕ ꯑꯃꯠꯇ ꯋꯥꯠꯇꯅ ꯂꯩꯔꯤꯗꯅ꯫ ꯑꯩꯅ ꯀꯔꯤꯒꯤ ꯍꯩ ꯊꯤꯔꯨꯒꯅꯤ? ꯃꯐꯝ ꯑꯁꯤꯗꯤ ꯌꯥꯝꯅ ꯅꯨꯡꯉꯥꯏꯕ ꯂꯩꯐꯝ ꯑꯃ ꯑꯣꯏꯔꯦ꯫ ꯑꯩ ꯌꯨꯝꯗ ꯍꯜꯂꯔꯣꯏ꯫ ꯏꯆꯤꯜ ꯏꯅꯥꯎ ꯑꯃꯗꯤ ꯃꯈꯣꯏꯒꯤ ꯅꯨꯄꯤꯁꯤꯡꯒꯤ ꯈꯠꯅ ꯆꯩꯅꯕꯁꯨ ꯑꯩ ꯑꯃꯠꯇ ꯇꯥꯔꯔꯣꯏ꯫ ꯁꯥꯟꯇꯤ ꯑꯣꯏꯔꯅꯤ ꯃꯁꯤꯗꯒꯤꯗꯤ꯫ ꯑꯩ ꯊꯕꯛ ꯁꯨꯃꯤꯟꯅꯕ ꯀꯥꯡꯕꯨ ꯑꯗꯨꯅ ꯆꯥꯅꯕ ꯊꯛꯅꯕ ꯄꯤꯔꯛꯄ ꯈꯛꯇꯅꯤ꯫ ꯃꯈꯣꯏꯅ ꯆꯥꯅꯤꯡꯕ ꯆꯥꯅꯕ, ꯊꯛꯅꯤꯡꯕ ꯊꯛꯅꯕ ꯇꯧꯕꯤꯔꯒ ꯂꯣꯏꯔꯦ꯫
mafam asida laklabadi onthokna nungaikhranida. Aina imada haikibado chume mase mani phanggume thabak sudana nungaina ai hingba yare aduna ai itomta umang manung asida kana amata udana hingba yaragadra oh ai nupi ma thirabadi nungaina hingbasu mayaridana nupi di kadai chatlaga thigani aide mi taba khulsu amata ude ai nupi thirara nupi thiraga isil nausingumna ai mathayam sagani nupi sidi khatnaba chingnaba kalak kanjawba makhoidi yamna pambani adugi saru thidabani na phareda ai yumdaga mata halaro ai hilam sarugada makhoi lejar sanuda asuk nungaiba mpham ama phanglaba sidabu ai halaro yumda apang ahing thauri yaduna ujao magi usade yalaga apang mahaki tumpham oi noksungi mongda makok manangal makhong phamung de hippagum tumbok singna phabungi mongda hippa yanaba semjare sa amatana mabu sohon mangamlaroi numit hek tabaga nga atek pa lowbagi manamna maikai da leiba sa kaya aki tujung poknari makhoina khalli marai bak thiba karamba sagi manamno nupa duna lowdana sari bu erangani sa ayambana nga lowbagi manam tabadagi khara handok nakiduna yum taba khun naksin yoksin kre taibang mina sa kibagum sa mayamaduna apang bukire haujek apang na leiriba asongba umang adugi akoibada sa mata leitre khunya nakna loina handokre sa singaduna taibang mi kaya marang kaina chatpa khotpa tauba adu urami umangda leiba jiba kaya pha duna saramba adu machinjak oibeyaba thinaba hongnare ahing da yumlak changduna mi yena khara thamba yen nga pha duna chab haurakle sa mayam khun mathang chang laduna hui haudong sanau pha duna puraklaga machinjak oinare khungi mi pumba mi painare yen leiramdraga hui mangkhraga haudong halaktre mapana thamba nga chak tieng na leiramdre khunjasing kanana karam tawna huriba huran makangbo ahingda chatlabra chingnarakle asumna khun kaya mathang mang takpagi warina wari oina sanakre mapana thamba sangoida leiba yena khada leiba nganu yen hui san iroi sagol chingba mathang chaba hongnaraktuna lebak sinba thungjillakle leiba ki wari singsi taraga apangi mathwai waraba machin manaw singna punchinduna wari saba du taraga magi nupi singna khu kamduna saungnari sa makhal yami haine kai nongsa saum loina suri yumlakta changlaktuna apang pha duna chara tamliba mi amata tang tana hingmangamnadre mi mayam pusinanaba honare tongana sathok khotokpa kana su tongnadre asum sa singna ayuk nungthil kangdana khunda changlakpana leibak adugi konong iyoksilakledo kononggi thongakpa thongsangba numidang mathok tawba kaya sana chenduna ihing taba yawnari ningthaugi mana kong yaure ningthauna yathang tawtharakle umangi
ꯁꯥ ꯃꯈꯜ ꯑꯃꯠꯇ ꯂꯦꯝꯅ ꯊꯥꯕ ꯌꯥꯔꯣꯏ ꯍꯥꯏꯅ ꯁꯥ ꯂꯥꯟꯒꯤ ꯈꯨꯠꯂꯥꯏ ꯄꯥꯏꯕ ꯅꯤꯡꯊꯧꯒꯤ ꯁꯥꯟꯃꯤ ꯂꯥꯟꯃꯤ ꯀꯅꯥ ꯑꯃꯠꯇ ꯀꯣꯅꯨꯡꯗ ꯂꯩꯍꯧꯗ꯭ꯔꯦ ꯈꯨꯠꯁꯨ ꯈꯨꯠꯂꯥꯏ ꯄꯥꯏꯗꯨꯅ ꯉꯥꯏꯟ ꯇꯛꯄꯒꯨꯝ ꯇꯛꯂꯛꯄꯗꯒꯤ ꯁꯥ ꯃꯈꯩ ꯃꯊ꯭ꯋꯥꯏ ꯍꯤꯡꯅꯕ ꯃꯥꯅ ꯊꯣꯛꯄ ꯃꯃꯩ ꯊꯦꯛꯀꯠꯇꯨꯅ ꯆꯦꯟꯅꯔꯛꯂꯦ ꯁꯥꯁꯤꯡ ꯑꯗꯨ ꯈꯔ ꯑꯃꯗꯤ ꯂꯝꯕꯤꯗ ꯅꯤꯡꯊꯧꯒꯤ ꯃꯅꯥꯏꯁꯤꯡꯅ ꯍꯥꯠꯄꯁꯨ ꯌꯥꯎꯈ꯭ꯔꯦ ꯁꯥꯁꯤꯡꯅ ꯃꯥꯏꯀꯩ ꯎꯃꯪ ꯋꯥꯃꯪ ꯊꯤꯗꯨꯅ ꯆꯦꯟꯅꯔꯛꯄꯗ ꯂꯣꯠꯐꯝ ꯂꯩꯇ꯭ꯔꯦ ꯑꯄꯪꯅ ꯂꯩꯍꯧꯕ ꯎꯃꯪ ꯑꯗꯨꯗ ꯆꯦꯟꯁꯤꯟꯕꯁꯨ ꯀꯤ ꯑꯗꯨꯕꯨ ꯎꯄꯥꯏ ꯂꯩꯇ꯭ꯔꯕꯅꯤꯅ ꯎꯃꯪ ꯑꯗꯨꯗ ꯆꯦꯟꯁꯤꯟꯕ ꯍꯧꯅꯔꯛꯂꯦ ꯑꯄꯪꯅ ꯁꯥ ꯈꯔ ꯆꯪꯂꯛꯄ ꯑꯗꯨ ꯎꯕꯗ ꯃꯤꯡꯁꯦꯜ ꯑꯗꯨ ꯃꯃꯥꯡꯗ ꯈꯟꯖꯤꯟꯗꯨꯅ ꯀꯣꯏꯂꯩ ꯂꯩꯗꯨꯅ ꯌꯦꯡꯍꯜꯂꯦ ꯁꯥ ꯃꯈꯩ ꯊꯛꯀꯠꯅꯗꯨꯅ ꯑꯄꯪꯒꯤ ꯑꯀꯣꯏꯕꯗ ꯄꯗ꯭ꯔꯥꯛ ꯎꯞꯇꯨꯅ ꯇꯥꯗꯨꯅ ꯂꯩꯕꯒꯨꯝ ꯂꯩꯅꯈ꯭ꯔꯦ ꯅꯤꯡꯊꯧ ꯃꯅꯥꯏꯁꯤꯡꯅ ꯂꯦꯞꯇꯅ ꯇꯛꯁꯤꯜꯂꯛꯄꯅ ꯎꯃꯪ ꯌꯣꯛꯁꯤꯜꯂꯛꯂꯦ ꯃꯥꯡꯗ ꯆꯦꯟꯈ꯭ꯔꯤꯕ ꯁꯥ ꯃꯈꯜ ꯃꯌꯥꯝ ꯑꯗꯨ ꯑꯃꯠꯇ ꯎꯈꯤꯗ꯭ꯔꯦ ꯁꯥꯃꯤ ꯂꯥꯟꯃꯤ ꯃꯌꯥꯝ ꯀꯤꯊꯤ ꯀꯤꯔꯨꯝ ꯁꯥ ꯑꯃꯠꯇ ꯃꯃꯥꯡꯗ ꯎꯔꯛꯇꯕꯗ ꯀꯣꯌꯦꯡ ꯌꯦꯡꯗꯨꯅ ꯆꯪꯁꯤꯜꯂꯛꯏ ꯑꯄꯪꯅ ꯎꯖꯥꯎ ꯑꯃꯒꯤ ꯎꯁꯥꯗ ꯊꯧꯔꯤꯗ ꯀꯥꯈꯠꯂꯤꯕ ꯑꯗꯨ ꯎꯔꯛꯂꯝꯃꯤ ꯃꯌꯥꯝꯅ ꯉꯛꯅ ꯌꯦꯡꯅꯩ ꯉꯥꯏꯈꯣ ꯅꯨꯄꯥ ꯑꯃ ꯊꯧꯔꯤ ꯌꯥꯜꯂꯒ ꯁꯤꯒꯦ ꯍꯥꯏꯔꯤ ꯃꯥꯜꯂꯤꯅꯦ ꯑꯃꯨꯛꯇ ꯌꯦꯡꯉꯨꯅꯤ ꯏꯇꯥꯎꯁꯤꯡ ꯀꯔꯤꯅꯣ ꯃꯈꯣꯏ ꯃꯌꯥꯝ ꯑꯁꯤꯅ ꯈꯨꯠꯂꯥꯏ ꯃꯈꯜ ꯊꯥꯡꯇ ꯂꯣꯡꯒ ꯂꯣꯏ ꯁꯨꯅ ꯄꯥꯏꯔꯦꯅꯦ ꯅꯈꯣꯏ ꯊꯔꯣ ꯊꯝꯕꯥꯜ ꯍꯦꯛꯄ ꯂꯥꯛꯂꯤꯕ꯭ꯔꯥ ꯅꯠꯇ꯭ꯔꯒ ꯊꯕꯛ ꯁꯨꯍꯟꯕ ꯁꯦꯟꯅꯕ ꯅꯨꯄꯥ ꯑꯗꯨꯅ ꯑꯩꯕꯨ ꯍꯥꯠꯂꯒ ꯑꯩꯒꯤ ꯈꯨꯠꯁꯨꯃꯟ ꯄꯤꯔꯣꯏ ꯍꯥꯏꯗꯨꯅ ꯇꯧꯔꯤꯕ꯭ꯔꯥ ꯑꯩꯒꯤ ꯑꯋꯥꯃꯟ ꯄꯤꯅꯤꯡꯗ꯭ꯔꯕꯗꯤ ꯃꯐꯝ ꯑꯁꯤ ꯑꯩꯒꯤ ꯑꯣꯏꯔꯕꯅꯦ ꯃꯄꯨ ꯑꯗꯨꯅ ꯅꯦꯛꯂꯒ ꯂꯥꯛꯂꯤꯕ꯭ꯔꯥ ꯍꯥꯏꯌꯣ ꯅꯠꯇꯕ꯭ꯔꯥ ꯅꯈꯣꯏ ꯅꯪ ꯌꯥꯝꯅ ꯇꯟꯕ ꯃꯤꯅꯤ ꯍꯤꯡꯕ ꯀꯤꯔꯕ ꯃꯤꯅꯤ ꯅꯊꯟꯇ ꯊꯧꯔꯤ ꯌꯥꯗꯨꯅ ꯁꯤꯖꯒꯦ ꯊꯧꯔꯥꯡꯂꯤꯕ ꯑꯗꯨ ꯅꯠꯇ꯭ꯔꯒ ꯑꯩꯈꯣꯏꯅ ꯑꯣꯏꯅ ꯍꯥꯠꯇꯣꯛꯄꯤꯔꯣ ꯍꯥꯏꯕ꯭ꯔꯣ ꯅꯈꯣꯏ ꯆꯪꯁꯤꯜꯂꯛꯀꯅꯣ ꯁꯥ ꯃꯌꯥꯝ ꯀꯧꯔꯒ ꯃꯆꯦꯠ ꯁꯦꯠꯇꯨꯅ ꯆꯥꯊꯣꯛꯍꯜꯂꯨꯔ ꯅꯈꯣꯏ ꯀꯔꯤꯅꯣ ꯃꯥꯅ ꯍꯥꯏꯔꯛꯂꯤꯕꯁꯤꯅ ꯁꯥ ꯃꯌꯥꯝ ꯀꯧꯔꯒꯦ ꯍꯥꯏꯕ ꯑꯃꯁꯨ ꯍꯥꯏꯔꯤꯅꯦ ꯅꯠꯇꯦ ꯁꯥ ꯃꯌꯥꯝ ꯊꯥꯗꯣꯛꯂꯒ ꯃꯥꯅ ꯄꯥꯠ ꯃꯄꯥꯟ ꯑꯁꯤꯗ ꯅꯨꯡꯉꯥꯏꯅꯒ ꯂꯩꯔꯝꯃꯤꯅꯦ ꯑꯩꯈꯣꯏ ꯑꯆꯧꯕ ꯁꯥꯡꯒꯤ ꯃꯅꯥꯏꯅꯤ ꯅꯪꯕꯨ ꯐꯥꯔꯒ ꯀꯣꯅꯨꯡꯗ ꯄꯨꯕ ꯁꯣꯏꯗꯦꯀꯣ ꯑꯄꯪꯅ ꯃꯥꯒꯤ ꯃꯤꯡꯁꯦꯟ ꯑꯗꯨꯕꯨ ꯂꯧꯈꯠꯂꯒ ꯅꯨꯡꯁꯥ ꯃꯉꯥꯜ ꯑꯗꯨꯗ ꯐꯦꯠ ꯐꯥ ꯍꯥꯏꯗꯨꯅ ꯁꯥ ꯃꯌꯥꯝ ꯄꯥꯛꯊ ꯂꯩꯔꯤꯕ ꯑꯗꯨ ꯎꯍꯜꯂꯝꯃꯤ ꯅꯣꯟꯈꯠꯇꯨꯅ ꯌꯦꯡꯅꯔꯛꯄꯗ ꯃꯤꯡꯁꯦꯟꯗꯒꯤ ꯊꯧꯗꯣꯛꯂꯛꯄ ꯃꯉꯥꯜ ꯑꯗꯨꯅ ꯃꯃꯤꯠꯇ ꯇꯥꯏ ꯁꯤꯕ ꯇꯥꯔꯦ ꯍꯥꯏꯗꯨꯅ ꯁꯥ ꯃꯌꯥꯝ ꯑꯗꯨ ꯆꯦꯟꯅꯔꯛꯏ ꯅꯤꯡꯊꯧ ꯃꯅꯥꯏ ꯃꯌꯥꯝ ꯁꯥꯁꯤꯡ ꯑꯗꯨꯅ ꯊꯦꯡꯖꯤꯜꯂꯝꯕ ꯌꯥꯎ ꯈꯪꯕ ꯌꯥꯎ ꯒ꯭ꯌꯥꯟ ꯃꯥꯡꯈ꯭ꯔꯦ ꯁꯥꯁꯤꯡ ꯑꯗꯨ ꯑꯄꯪ ꯀꯤꯕꯗꯒꯤ ꯎꯃꯪꯂꯣꯝꯗꯒꯤ ꯇꯝꯄꯥꯛꯇ ꯆꯦꯟꯊꯣꯛꯅꯈꯤ ꯂꯥꯟꯃꯤꯁꯤꯡ ꯁꯥ ꯃꯌꯥꯝ ꯆꯦꯟꯈꯤꯕ ꯑꯗꯨꯕꯨ ꯇꯥꯟꯅꯒꯗ꯭ꯔꯥ ꯅꯨꯄꯥ ꯑꯁꯤꯅ ꯇꯧꯔꯤꯕ ꯑꯁꯤꯅ ꯀꯔꯤꯅꯣ ꯈꯪꯅꯕ ꯍꯣꯠꯅꯒꯗ꯭ꯔꯥ ꯚꯥꯞ ꯇꯥꯗ꯭ꯔꯦ ꯃꯁꯤꯕꯨ ꯀꯔꯝꯕ ꯅꯨꯄꯥꯅꯣ ꯌꯥꯝꯈ꯭ꯔꯕ ꯁꯥ ꯃꯈꯜ ꯀꯌꯥ ꯑꯁꯤꯕꯨ ꯀꯔꯤꯃꯠꯇ ꯀꯤꯕꯤꯗꯅ ꯎꯃꯪ ꯃꯌꯥꯏ ꯑꯁꯤꯗ ꯃꯈꯨꯠꯇ ꯃꯤꯡꯁꯦꯜ ꯑꯄꯥꯛꯄ ꯑꯃ ꯄꯥꯏꯔꯒ ꯁꯥ ꯃꯌꯥꯝ ꯑꯁꯤꯕꯨ ꯊꯥꯗꯣꯛ ꯊꯥꯖꯤꯟ ꯁꯥꯟꯅꯔꯤ ꯃꯥꯜꯂꯤꯅꯦ ꯀꯥꯟꯅꯗꯦ ꯅꯨꯄꯥ ꯑꯁꯤꯒ ꯋꯥ ꯉꯥꯡꯅꯕ ꯁꯥ ꯃꯌꯥꯝ ꯆꯤꯟꯊꯣꯛꯈꯤꯕꯁꯦ ꯃꯁꯤ ꯍꯥꯟꯅ ꯇꯥꯟꯅꯔꯁꯤ ꯏꯅꯤꯡꯊꯧꯅ ꯑꯩꯈꯣꯏꯕꯨ ꯗꯟꯗꯤ ꯁꯣꯏꯗꯅ ꯄꯤꯕ ꯇꯥꯔꯦ ꯊꯥꯡ ꯇꯦꯟ ꯄꯥꯏꯕ ꯂꯥꯟꯃꯤ ꯃꯌꯥꯝꯅ ꯁꯥꯁꯤꯡ ꯑꯗꯨꯕꯨ ꯀꯗꯣꯝꯗ ꯆꯦꯟꯈ꯭ꯔꯦ ꯍꯥꯏꯗꯨꯅ ꯎꯃꯪꯗꯒꯤ ꯆꯦꯟꯊꯣꯛꯅꯔꯛꯂꯦ ꯁꯥ ꯃꯌꯥꯝ ꯇꯝꯄꯥꯛ ꯇꯝꯅ ꯆꯦꯟꯅꯕ ꯑꯗꯨ ꯂꯥꯞꯅ ꯎꯏ ꯀꯣꯅꯨꯡ ꯌꯧꯅ ꯆꯦꯟꯈꯤꯕ ꯇꯥꯔꯦ ꯀꯔꯝ ꯇꯧꯅꯤ ꯍꯥꯏꯗꯨꯅ ꯈꯣꯡꯅ ꯇꯥꯟꯅꯕꯁꯨ ꯐꯪꯂꯝꯗꯦ ꯁꯥ ꯃꯌꯥꯝ ꯆꯦꯟꯈꯤꯕ ꯑꯗꯨ ꯊꯦꯡꯅꯕ ꯃꯤ ꯁꯥ ꯁꯟ ꯆꯤꯛꯂꯝꯕꯒ ꯈꯣꯠꯂꯝꯕꯒ ꯑꯉꯛꯄ ꯑꯣꯏ ꯁꯥ ꯃꯌꯥꯝ ꯌꯨꯝꯂꯛꯇ ꯑꯁꯣꯡꯕ ꯊꯤꯗꯨꯅ ꯂꯣꯟꯅꯈ꯭ꯔꯦ ꯁꯥ ꯇꯥꯟꯕ ꯆꯠꯂꯨꯕ ꯃꯅꯥꯏ ꯃꯌꯥꯝꯅ ꯅꯤꯡꯊꯧꯗ ꯆꯪꯂꯛꯇꯨꯅ
ꯋꯥꯀꯠꯂꯔꯦ꯫ ꯏꯅꯤꯡꯊꯧ, ꯑꯩꯈꯣꯏꯅ ꯈꯨꯠꯁꯨ ꯈꯨꯠꯂꯥꯏ ꯄꯥꯏꯗꯨꯅ ꯁꯥ ꯍꯥꯠꯅꯕ ꯍꯣꯠꯅꯔꯤ꯫ ꯅꯨꯄꯥ ꯑꯃꯗꯤ ꯃꯈꯨꯠꯇ ꯃꯤꯡꯁꯦꯜ ꯑꯃ ꯄꯥꯏꯔꯒ ꯁꯥ ꯃꯌꯥꯝ ꯑꯁꯦ ꯊꯥꯗꯣꯛ ꯊꯥꯖꯤꯟ ꯇꯧꯗꯨꯅ ꯃꯣꯟꯗ ꯅꯨꯡꯉꯥꯏꯅ ꯂꯩꯍꯧꯔꯤꯅꯦ ꯎꯃꯪ ꯑꯗꯨꯗ, ꯎꯃꯪ ꯃꯅꯨꯡ ꯑꯗꯨꯗ ꯏꯅꯤꯡꯊꯧ꯫ ꯀꯔꯤ ꯍꯥꯏꯕ? ꯅꯨꯄꯥ ꯑꯃꯈꯛꯇꯅ ꯁꯥ ꯃꯌꯥꯝ ꯑꯁꯤꯕꯨ ꯁꯤꯖꯤꯟꯅꯗꯨꯅ ꯀꯣꯛꯁꯤꯟꯕ ꯊꯥꯗꯣꯛꯄ ꯇꯧꯔꯤꯕ? ꯏꯅꯤꯡꯊꯧ, ꯃꯈꯨꯠꯇ ꯄꯥꯛꯂꯕ ꯃꯤꯡꯁꯦꯜ ꯑꯃꯁꯨ ꯄꯥꯏꯍꯧꯏ ꯏꯅꯤꯡꯊꯧ꯫ ꯃꯤꯡꯁꯦꯜ ꯑꯗꯨꯗꯤ ꯀꯔꯝꯕ ꯃꯈꯜꯒꯤ ꯃꯤꯡꯁꯦꯜ ꯑꯣꯏꯔꯕꯖꯥꯠꯅꯣ? ꯃꯗꯨꯒꯤ ꯅꯨꯄꯥꯗꯣ ꯇꯣꯉꯥꯟꯕ ꯃꯇꯤꯛ ꯃꯒꯨꯟ ꯑꯃ ꯂꯩꯔꯝꯕꯁꯨ ꯌꯥꯏ꯫ ꯏꯅꯤꯡꯊꯧ, ꯁꯥ ꯃꯌꯥꯝ ꯑꯗꯣ ꯃꯉꯣꯟꯗ ꯈꯨꯔꯨꯝꯕꯒꯤ ꯃꯑꯣꯡꯗ ꯂꯣꯏꯅ ꯄꯥꯛꯊꯗꯨꯅ ꯂꯩꯔꯝꯃꯤ꯫ ꯃꯥꯒꯤ ꯃꯅꯥꯛꯇ ꯅꯛꯁꯤꯟꯅ ꯆꯪꯁꯤꯟꯕ ꯃꯈꯣꯏ ꯑꯃꯠꯇ ꯉꯝꯗꯕ ꯃꯥꯜꯂꯤ ꯏꯅꯤꯡꯊꯧ꯫ ꯃꯥꯅ ꯃꯈꯨꯠ ꯑꯗꯨꯅ ꯃꯤꯡꯁꯦꯜ ꯑꯗꯣ ꯍꯥꯏꯐꯦꯠꯇꯪ ꯍꯥꯏꯔꯛꯄꯗ ꯁꯥ ꯃꯌꯥꯝ ꯑꯗꯣ ꯃꯃꯩ ꯊꯦꯛꯀꯠꯄ ꯃꯈꯩ ꯄꯥꯏꯗꯨꯅ ꯆꯦꯟꯅꯈꯤ ꯏꯅꯤꯡꯊꯧ꯫ ꯑꯗꯨꯒ ꯑꯩꯈꯣꯏ ꯃꯌꯥꯝ ꯑꯁꯤꯕꯨ ꯈꯨꯠꯁꯨ ꯈꯨꯠꯂꯥꯏ ꯄꯥꯏ ꯍꯥꯏꯗꯨꯅꯒꯁꯨ ꯃꯍꯥꯛꯅ ꯀꯔꯤꯃꯠꯇ ꯀꯤꯕꯤꯕ ꯅꯠꯇꯦꯅꯦ ꯏꯅꯤꯡꯊꯧ꯫ ꯅꯈꯣꯏ ꯈꯔ ꯆꯠꯂꯒ ꯅꯨꯄꯥꯗꯣ ꯀꯣꯅꯨꯡꯗ ꯄꯨꯔꯛꯎ꯫ ꯃꯥꯒꯤ ꯑꯁꯦꯡꯕ ꯃꯁꯛ ꯈꯪꯗꯕ ꯌꯥꯗꯦ꯫ ꯃꯥꯕꯨ ꯀꯔꯤꯒꯨꯝꯕ ꯈꯔꯗꯤ ꯇꯧꯍꯟꯕ ꯇꯥꯏ꯫ ꯏꯅꯤꯡꯊꯧ, ꯎꯃꯪꯗ ꯆꯪꯕ ꯑꯁꯤꯕꯨ ꯅꯅꯥꯏ ꯑꯩꯈꯣꯏꯗꯤ ꯄꯨꯛꯅꯤꯡ ꯑꯁꯤ ꯀꯌꯥ ꯏꯂꯝꯗꯦꯗ ꯏꯅꯤꯡꯊꯧ꯫ ꯃꯈꯨꯠꯇ ꯈꯨꯠꯂꯥꯏ ꯑꯐ ꯑꯐꯕ ꯄꯥꯏꯔꯒ ꯆꯠꯂꯒꯕꯨ ꯁꯥ ꯀꯩ ꯀꯤꯔꯤꯕ꯭ꯔꯣ? ꯊꯦꯡꯅꯕ ꯌꯥꯟꯊꯠꯂꯨ꯫ ꯑꯗꯨꯗ ꯁꯥ ꯃꯌꯥꯝꯁꯤꯡ ꯑꯗꯨꯅ ꯍꯨꯞꯆꯤꯜꯂꯛꯂꯕꯗꯤ ꯈꯨꯠꯁꯨ ꯈꯨꯠꯂꯥꯏ ꯑꯐꯕ ꯄꯥꯏꯔꯤ ꯍꯥꯏꯕꯅ ꯃꯗꯨꯅ ꯆꯠꯅꯒꯗꯕ ꯃꯥꯟꯖꯗꯦ ꯏꯅꯤꯡꯊꯧ꯫ ꯐꯔꯦ, ꯅꯈꯣꯏ 50ꯃꯨꯛ ꯆꯠꯂꯨ꯫ ꯅꯨꯄꯥ ꯑꯃꯈꯛꯅ ꯃꯤꯡꯁꯦꯜ ꯑꯃ ꯄꯥꯏꯔꯒ ꯁꯥ ꯃꯌꯥꯝꯕꯨ ꯃꯥꯒꯤ ꯍꯨꯀꯨꯝ ꯆꯂꯥꯏꯕ ꯉꯝꯂꯒ ꯅꯈꯨꯠꯇ ꯊꯥꯡ ꯇꯦꯟ ꯄꯥꯏꯔꯒ ꯆꯠꯂꯤꯕ ꯅꯈꯣꯏꯅ ꯀꯤꯐꯝ ꯊꯣꯛꯂꯤꯕ꯭ꯔꯣ? ꯆꯠꯂꯨ ꯍꯧꯖꯤꯛꯃꯛ, ꯉꯁꯤꯃꯛ꯫ ꯅꯨꯄꯥꯗꯣ ꯀꯣꯅꯨꯡꯗ ꯉꯁꯤꯃꯛ ꯄꯨꯔꯛꯇꯕ ꯌꯥꯗꯦ꯫ ꯁꯥ ꯃꯌꯥꯝꯅ ꯄ꯭ꯔꯖꯥ ꯄꯨꯝꯕ ꯂꯩꯐꯝ ꯆꯥꯐꯝ ꯑꯃꯠꯇ ꯈꯪꯗ꯭ꯔꯕꯅꯤꯅꯦ꯫ ꯏꯅꯤꯡꯊꯧ! ꯏꯅꯤꯡꯊꯧ! ꯁꯥ ꯃꯌꯥꯝꯅ ꯌꯨꯝꯂꯛꯇ ꯆꯪꯂꯛꯇꯨꯅ ꯁꯥ ꯁꯟ ꯈꯛꯇꯗ ꯅꯠꯇꯅ ꯑꯉꯥꯡ ꯑꯍꯜ ꯂꯣꯏꯅꯃꯛ ꯁꯣꯛꯄ ꯁꯤꯕ ꯌꯥꯎꯅꯔꯦ ꯏꯅꯤꯡꯊꯧ꯫ ꯄ꯭ꯔꯖꯥꯁꯤꯡꯒꯤꯗꯤ ꯅꯤꯡꯊꯧꯗ ꯍꯪꯀꯠꯆꯕ ꯅꯠꯇꯅꯗꯤ ꯀꯔꯤꯁꯨ ꯎꯄꯥꯏ ꯑꯃꯠꯇ ꯂꯩꯖꯗ꯭ꯔꯦꯅꯦ ꯅꯤꯡꯊꯧ꯫ ꯃꯥꯅꯤ, ꯅꯤꯡꯊꯧ ꯑꯩꯒꯤ ꯏꯅꯥꯏꯁꯦꯜ ꯐꯥꯎꯕ ꯁꯣꯛꯄ ꯌꯥꯎꯔꯕꯅꯤ꯫ ꯁꯥꯁꯤꯡ ꯑꯗꯣ ꯂꯥꯛꯁꯤꯟꯅꯕ ꯊꯧꯔꯥꯡ ꯄꯥꯏꯈꯠꯅꯕ ꯀꯟꯅ ꯍꯣꯠꯅꯔꯤ꯫ ꯅꯈꯣꯏ ꯃꯌꯥꯝ ꯄꯨꯜꯂꯒ ꯂꯩꯒꯗꯕꯅꯤꯀꯣ꯫ ꯅꯍꯥꯟ ꯃꯈꯩ ꯑꯃꯨꯛꯇ ꯊꯦꯡꯅꯗ꯭ꯔꯤꯕ ꯃꯑꯣꯡ꯫ ꯎꯃꯪ ꯋꯥꯡꯃꯗ ꯂꯩꯒꯗꯕ ꯁꯥꯁꯤꯡ ꯑꯁꯤꯅ ꯃꯤꯔꯛꯇ ꯈꯨꯜꯂꯛꯇ ꯈꯣꯡꯗꯥꯔꯛꯂꯤꯕ ꯑꯁꯦ ꯎꯃꯪꯗ ꯂꯥꯃꯩ ꯊꯥꯕ ꯅꯠꯇ꯭ꯔꯒ ꯁꯥ ꯇꯥꯟꯕ ꯀꯥꯡꯕꯨꯅ ꯇꯥꯟꯈꯥꯏꯔꯛꯄ꯭ꯔꯥ ꯍꯥꯏꯕꯗꯣ ꯈꯪꯅꯕ ꯏꯅꯥꯏ ꯈꯔ ꯊꯥꯒꯗꯧꯔꯤ꯫ ꯄ꯭ꯔꯖꯥꯁꯤꯡ ꯅꯤꯡꯊꯧꯗ ꯋꯥꯀꯠꯂꯝꯂꯒ ꯄꯨꯂꯞ ꯂꯩꯔꯨꯅꯕ ꯍꯥꯏꯗꯨꯅ ꯆꯠꯅꯈ꯭ꯔꯦ꯫ ꯅꯤꯡꯊꯧꯅ ꯍꯥꯏꯕ ꯃꯇꯨꯡ ꯏꯟꯅ ꯃꯅꯥꯏ 50ꯃꯨꯛ ꯑꯄꯪꯅ ꯂꯩꯕ ꯎꯃꯪ ꯑꯗꯨꯗ ꯆꯠꯈ꯭ꯔꯦ꯫ ꯃꯅꯥꯏꯁꯤꯡ ꯑꯗꯨꯅ ꯆꯠꯅ ꯍꯥꯏꯅꯩ꯫ ꯅꯠꯇꯦꯅꯦ, ꯉꯁꯥꯏꯒꯤ ꯅꯨꯄꯥ ꯑꯗꯨꯕꯨ ꯀꯔꯝꯕ ꯃꯤ ꯃꯈꯜꯅꯣ? ꯁꯥ ꯀꯩꯅ ꯀꯤꯅꯔꯤꯕ ꯍꯥꯏꯕ ꯑꯁꯤ ꯃꯍꯥꯛꯁꯦ ꯂꯥꯏꯇꯤꯟ ꯐꯥꯎ ꯁꯣꯏꯗꯅ ꯆꯪꯂꯝꯂꯔꯣꯏ꯫ ꯃꯍꯥꯛꯅ ꯀꯔꯤꯒꯨꯝꯕ ꯑꯃꯗꯤꯅꯦ ꯁꯣꯏꯗꯅ ꯄꯥꯏꯔꯝꯒꯅꯤ꯫ ꯁꯥ ꯃꯈꯩꯅ ꯃꯥꯕꯨ ꯁꯣꯛꯍꯟꯕ ꯉꯝꯗ꯭ꯔꯤꯕ ꯑꯗꯨꯅꯤꯅꯦ꯫ ꯏꯅꯤꯡꯊꯧꯅꯗꯤ ꯀꯣꯅꯨꯡꯗ ꯄꯨꯔꯛꯅꯕ ꯍꯥꯏꯔꯤ, ꯑꯗꯨꯕꯨ ꯃꯍꯥꯛꯇꯤ ꯆꯠꯁꯤꯕꯨ ꯌꯥꯒꯗꯕ ꯃꯥꯟꯗꯦꯅꯦ꯫ ꯑꯁꯨꯝꯅ ꯉꯥꯡꯅꯅ ꯂꯥꯛꯄꯅ ꯎꯃꯪ ꯑꯗꯨ ꯌꯧꯁꯤꯜꯂꯛꯂꯦ꯫ ꯑꯄꯪꯅ ꯉꯥ ꯃꯌꯥꯝ ꯆꯩꯅ ꯂꯦꯡꯂꯒ ꯃꯩ ꯊꯥꯗꯨꯅ ꯂꯧꯅꯕ ꯍꯣꯠꯅꯔꯤ꯫ ꯅꯤꯡꯊꯧ ꯃꯅꯥꯏꯁꯤꯡ ꯇꯞꯅ ꯈꯣꯡ ꯊꯥꯡꯖꯤꯜꯂꯛꯏ꯫ ꯃꯤ ꯃꯌꯥꯝ ꯑꯗꯨ ꯆꯪꯂꯛꯄ ꯎꯕꯗ ꯑꯄꯪꯅ ꯂꯥꯎꯔꯛꯏ꯫ ꯃꯐꯝ ꯑꯁꯤꯒꯤ ꯃꯄꯨꯗꯨ ꯄꯨꯔꯛꯑꯣ꯫ ꯑꯩꯒꯤ ꯁꯦꯜ ꯍꯥꯠꯇꯣꯛꯄ, ꯑꯩꯕꯨ ꯑꯄꯪꯅꯤ ꯍꯥꯏꯗꯨꯅ ꯋꯥꯍꯜꯂꯒ ꯈꯨꯠꯁꯨꯃꯟ ꯄꯤꯗ꯭ꯔꯕꯗꯤ ꯄꯥꯠꯁꯨ ꯎꯃꯪꯁꯨ ꯑꯩꯒꯤ ꯉꯥꯛꯇ ꯑꯣꯏꯔꯒꯗꯕꯅꯤ ꯈꯪꯉꯨ꯫ ꯅꯨꯄꯥ, ꯅꯪ ꯅꯤꯡꯊꯧꯅ ꯀꯣꯅꯨꯡꯗ ꯂꯥꯛꯅꯕ ꯌꯥꯊꯪ ꯇꯧꯔꯛꯄꯅꯤ꯫ ꯀꯣꯅꯨꯡꯗ ꯆꯠꯁꯤ꯫ ꯑꯩꯅ ꯃꯐꯝ ꯑꯁꯤꯗ ꯂꯩꯔꯛꯂꯤꯕ ꯑꯁꯦ ꯐꯅ ꯀꯨꯏꯔꯦ꯫ ꯅꯨꯃꯤꯠ ꯃꯁꯪ ꯄꯥꯔꯒ ꯑꯩꯒꯤ ꯐꯪꯐꯝ ꯊꯣꯛꯄ ꯁꯦꯜ
ꯄꯤꯗꯕ ꯌꯥꯔꯣꯏ ꯍꯥꯏꯔꯤꯕ ꯑꯁꯤꯅꯤ ꯅꯈꯣꯏꯅ ꯄꯤꯕ ꯉꯝꯂꯕꯗꯤ ꯑꯩꯒꯤ ꯁꯦꯜ ꯑꯗꯣ ꯄꯤꯔꯣ ꯑꯩ ꯃꯐꯝ ꯑꯁꯤ ꯊꯥꯗꯣꯛꯂꯒ ꯌꯨꯝꯗ ꯑꯗꯨꯃꯛ ꯍꯟꯖꯈ꯭ꯔꯒꯦ नुपा कुनुंगदा हाना चसी नंगी सेलसु सुना पिहनगे निंगथौना नंगबु वारी सानबा पामी नखोइना अइबु करी थबक अमुक सुहनगे हारिबनो हानगी सेलसु पिथोक्त्रबदि अतै अतै थबक अमता अइ सुबा ngamloi अपंगी वादु ताबदा निंगथौ मनाइसिंग पुनमक ngaknakhre मान हारिबसिंग अदो बाप ताद्रि कनाना सेल हाटपा यावख्रबा जानो मपु कौरो हाइन सुहाइरि करिनुनि मान हारिबसिबा बाप मिन ताद्रिदा कनाना सेल हाटपा यावख्रबा जानो मागी मपु दु कौरोसु अमुक सुहाइरिनि मागसे ए सेल पीदबगी वादि लाइरि सामयान मंगोंदा करीमदा सोनबा ngamdibasina करी करंबा ही आय मंत्र जंत्र पाइब जानो ए नुपा लाओ नंग निंगथौनु लाओ हाइबनि चसी नत्रबदि निंगथौगी चेराक फंगनि सा मयाम प्रजा मयामना थांग तेन पाइदुना तानरकपदगी उमंग लोमदा अमुक फुजिल्लक्ले निंगथौ मनाइसिंगना सा ngathoknaba thang ten paiduna chongphan tongnari sa mayamado apang hek ubaga ite te thanaki pakthanaki asibugum kun kunduna leki manai mayamado ngakpana loire करino सा mayam sinu pasi ubaga ituk tuk thanariba ꯑꯩꯈꯣꯏꯗꯅ ꯆꯤꯛꯀꯗꯕꯒꯤ ꯈꯣꯠꯀꯗꯕꯒꯤ ꯍꯨꯠꯆꯤꯜꯂꯛꯏ ꯃꯁꯤ ꯃꯑꯣꯡ ꯑꯃꯅꯤꯀꯣ ꯁꯥ ꯃꯌꯥꯝꯁꯤ ꯄꯥꯛꯊꯔꯤꯉꯩꯁꯤꯗ ꯑꯩꯈꯣꯏ ꯊꯋꯥꯏ ꯍꯤꯡꯅꯕ ꯆꯠꯍꯧꯔꯁꯤ ꯃꯤ ꯑꯃꯠꯇ ꯃꯐꯝ ꯑꯗꯨꯗ ꯂꯩꯕ ꯎꯈꯤꯗ꯭ꯔꯦ ꯑꯄꯪꯅ ꯃꯤꯡꯁꯦꯜ ꯑꯗꯨ ꯄꯥꯏꯔꯒ ꯂꯥꯎ ꯈꯣꯡꯗꯨꯅ ꯁꯥꯁꯤꯡ ꯑꯗꯨꯗ ꯙꯞ ꯇꯧꯔꯛꯏ ꯁꯥ ꯃꯌꯥꯝ ꯑꯗꯨ अमुक काय कायदुना चेंथोकनखरे चेनखिबा मनाइसिंग अदु ताना तानादुना लाथुबा खोततबा सराक तंबा तौरक्ले खरा मदि इहिंग नाहिंग सादुना सीबा फावबा यावरे मनाइ मंगा तरादंग कोनुंग ताना चेलकबा अदु साना सोहनबगी ईना मसासिंग उंगा ngangle कोनुंग मनुंग कुचेन चेंदुना असोक मयामदु लाइकटनबा होनरि लाइबाक सिन्म थोंगना सा कईदगी सोक्तनबा उपाय थिनदुना मी कांगलुप कांगलुप पुसिनदुना खुलाय अमता मखुत्तगी थानद्रे निंगथौ मथा सारे मनाय खर हलकलिबा अदु कौसिल्लदुना निंगथौ अदुना वहंग पहंग तौरी नखोई यांखई मुक चटखिबनी अतैदे कैदब यावग्रे नखोई तरा मुक्तंग हलकलिबा असिबु करमननो इनिंथौ सा मयामना मखोइसिंग अदो लोइना सेट सेटुना चाहोरमलादे अखोई मांग थंगबा खरा असिदे कोनुंग योरकपा ngamliba असिनि अखोइना सासिंग अदो ताने अदुगा सासिंगना अखोइदा अमुक तानरे इनिंथौ नुपादु लेरमदब्रा महाक वा अमता हाइनब नंगलक्तब्रा इनिंथौ सासिंग अदो मागी मनाक्ता अमता नक्सिंदे मखोइसिंग अदो लैबाइदे लोइनमक पाक्थादुना लैने महाकी शक्ति मपांगल असे अखोइना खंगदबा अमदि यावरे इनिंथौ नुपादुबु लाक्पगी वा लैते महाकी मपुना पीगदबा सेल पीद्रबदि उमंग अमसुंग पात अदु मागी ओइरनी हाइनसु मदुमक हायविदो इनिंथौ करी सेल कनानु मपु हाइबदि इनिंथौ अखोइना हंगबा अदुगा महाकना खुमलकलिबा अदुगा इचान चानदे अखोइसु
ꯚꯥꯞꯀ ꯑꯃꯇ ꯇꯥꯕ ꯉꯝꯖꯗ꯭ꯔꯦ ꯏꯅꯤꯡꯊꯧ ꯑꯗꯨꯒ ꯏꯅꯤꯡꯊꯧ ꯅꯅꯥꯏ ꯑꯩꯈꯣꯏꯅ ꯁꯨꯝ ꯈꯟꯖꯕꯗ ꯁꯥ ꯃꯌꯥꯝ ꯑꯁꯦ ꯃꯍꯥꯛꯅ ꯊꯥꯗꯣꯛ ꯊꯥꯖꯤꯟ ꯇꯧꯕ ꯁꯣꯏꯗꯅ ꯃꯥꯜꯂꯦ ꯃꯍꯥꯛꯅ ꯎꯃꯪ ꯑꯗꯨꯗ ꯂꯩꯕ ꯌꯥꯅꯅꯕ ꯁꯥ ꯃꯌꯥꯝ ꯑꯗꯣ ꯍꯣꯏꯗꯣꯔꯛꯄꯁꯨ ꯁꯣꯏꯗꯅ ꯑꯣꯏꯔꯝꯒꯅꯤ ꯏꯅꯤꯡꯊꯧ ꯃꯍꯥꯛꯀꯤ ꯃꯁꯥꯗ ꯀꯔꯤ ꯀꯔꯝꯕ ꯈꯨꯠꯂꯥꯏ ꯄꯥꯏꯕꯅꯤ 마부 사싱나 끼리버드보 마기 쿨라이마디 소이드는 여롱가니 나나의 코인을 우자바다디 밍젤라 서우바마디 막 숨다 타드레 인터 마두모 망아이레 나나의 코인을 강자바 하이바보 나코이 짤라가 마부 팀는 뿌락다와 야디 이닝터 마두 야로 마하쿠 뿌락바 마두 야로 마하키 센펌 핫바 야로 누밋 마싱 파르가 셀 비가다바니 하이드나타 마두다 솔하우바니 이닝터 어두디 아이 이샤마 꼬이는 우망도 ጨꯠපතාරිබ මහාග මපු හයින් හාරිබදෝ 닝터웨이 소이드나 오이리간 강대 마둠나 오이라마수 야이 닝터 마기 믹실라도 문드나 라우라가 꼬농다 뿌락라바디 마학 우망다 레이바 ngam나로 사 마얌나 마라이나 하짜라 믹실도 꼬농다 탐라바디 사마다 락나로 아예막 닝터우 아이 우망다 짰가니 산미 라미 아마타 찌타바 야로 얌 루바 콩잣 오이게 더리반 후추 콜라이 아마타 왓바 야데 닝터우 위샤막수 콜라이 빠이든 짰간 마탕기 누미타 닝터우가 로이나나 마나이 아마타 시타다나 우망다 콩산 바호락리 솜다 아빵나 खरा चथोक्लगा सिंथी कई अमोम अमा मिरोंदुना कुन्ना लेरंबा दो मचा तरेत पोकले मचा सिंग अदुगा सराक सनाबा दो अपंग न उरे अपंग स्वाई लाउग्रे अपंग दो खुदक्ता महाकि मिंगसेल अदु लौरे मिंगसेल अदु कई मपी मचा अदुदा उतलम्मे कई मपी दु कीबना थक थकनी होई माय हाइदना तिंगक तिंगक येंगी अपंग हौदोंग मचागुम पमनुना पुरे पाटपानदा कई मपीदुना अपंगी तुंग इनदुना लाक्लम्मे कई मचासिंग अदो मागी nga lokpham madwaida sanaduna lehellammi कई मपीदा मचा तरेतुना उनसिंदुना मखोम थकली अपंगसु नुंगाइबोय लाकपोय कई मचासिंगी मनाक्ता कुमई ओइना येंगदुना लेरमी निंगथौ मनाइसिंग अदो उमंग मनुंगदा चंगबा होंगनरकले यामना चेक्सिन्ना कीना तुंगमांग येंगदुना असुम खोंग थांजिननरई पाखंग अदुना तौरिबा अदो मनाइसिंगना उबदा पाखतनखरे इनिंगथौ संगसिलगुमसे तु आदा नुपा असिना कई मचा पमदुना मरेंग जुमदा मकोकता मतम बाक्ता तौरिबासे उबिरेदन इनिंगथौ करी मतौनुने तौरिबासिदे ऐ माइको नुपासे अस्वाई फाउदंग लाक्नबा हायो अयु मसक ताउ लेबाक असिगे निंगथौनि हायो फागनी इनिंगथौ ननाय हक हाइजरके ओ नुपा हे नंग अस्वाई फाउदंग लाउहे लेपा किंथौ लेंगलकले निंगथौना नाहक वारी खर सानगे हाइरिने हाय तारिब्रा निपा नाहकपो नखोइना मफम असिदा लाकपुसे कयारक सुरे नखोइना आइगी सेल पीबा ngamgadra आइना लाउ हाइबदी मपुदुनिने ऐ नुपा लाइबसे लेबा असिगी निंगथौनि लेबा असिगी मपुनिने मपु ओइरबदी आइगी नाक्ता लाउ अदुगा आइगी सेल अदो पानसे नहागना सुकुइबा सिबो मीबु वाना थबक सोलगा नयुमदा लेथोक्लिबा अदुबु करिगिनो आइसे युमदु चनिंगबना लोइरबने हाय वांगांगनासे नहागना थंतगा आइगा वारी सानसे ओ
नुपासिदी निंथौ हाइबसि कनानो खंदब ओइरे अदुगा मपु हाइरगना खंबा ऐ नंगी नाक्ता लाके कई अदुनदी अइबु सारोइद्रा Oh, sa kay kiwa nang na mapuhoy ri ba nine? Ay na laying ay da sa amata na karisu tao mong amloy. Ay na hai ba yadra ba di sa makay kauraga na hakpo matin matin siyento na sahan ganito. नुपा नंग हाइबदो ऐ लोय नि यागनी फरे ऐ लाग लगी को सा मयाम सिनंग उमंगदगी होइदोरकलिबा सिबो करिगिनो मखोइबो उमंगद लहेलो मी क्या सिबा सोकबा यावनरेने येन गानु हुई हौदोंग अमत्त लेत्रेने बुंगो Kadaydagi sano? Ay na sa mayama sibo makoy ba tantok pangambra? Ay di umang asida mapudo nga iri ba ni? मपू हाइबदो अइनिने Ay ga tabok sa minaba kang buo doon na siyal piraga halan ka. Aduga ay bu na tumligay na makoy na tumina siyalan ka. Ay itong do umang asida sakay na sara sa nuhay na doon na hundok piramanatra. नंगी कांगबू दुना कदाइर चटख्रबा Ay bu pangihay doon na ay gisel hot pa yaro. Ay na mapam asida punsi chupalay ka. Yum susaka ni ay Pahat asina ay itinjak oiri ba ni? Ay gidamakta karisyo oat pa matalayte. Nahak na mapuoy na ba di mi mayam tangtin pay di na ay buhalo na batarak banatra. नंगबो मियावंगी मतिंग पांगनबा हाइजबा चलन खिबनी सा कई कीबदगी थांग तेन पाइदना चटबनी नंगी सेल अमत वातना अइना पीगनी नंग अइखोइगा लोइनना कोनुंगदा अमुक्ता चटसि Kari? Kunong haiba? Ay, kunong haiba di karino? Nang muning tao ko haiba day na. Mapuso na tana. Ay buti mo lakli ba natra? अइन हारिबसे मुन्न तो नंगी सेल अमत्त वातना पीगे नंगी नाक्ता साकई संगदनबा खुसु कोलाई करी करी दिले मधुसो अइन सेल पीरग लैगे Tu, ay haiba bu masiyeng. महाकी खुलाइसिदी फयुप असिगा थांगोलने अदुगा मिंगसेलने ओ सेसु असिगा से सेल सियं से नंगी सेल हाइबदो मसी लौसलो नंगसु कोनुंगदा लेरुसि नंगी पोचैसे लोइन पुरगा चलसि Tali, ay giso yumle. Nakway da sat pa ato. Ay pamte. Ay yum da handabas yam na kway. Ay yum ato. Tong lolaga tanam liban. नंग सामयाम से उमंग लोइन लेलो प्रजा पुंबा लोइन वाना रेने Ay na samayama se. Pum na magsing asibu ay nagkoksan mga banate. Adubo ay na yum da han krabadi. Makway loy na umang asida halak pa siya. Ay so, ay busaki ka drahay doon na makoy sasing asibo ay sukiri ba ni? फारे नंग न कोनुंग न चसी याद्रबसु नंगी मिंग सेल से सेल याम न पीरगा आई खोइन लहोरगे मसे नंगों न करे सुकाना बनते Ay ngonda kanada ba si? Nakoy da sukana roida. Masigi da magpu. Nakoy sel pa mo da bro. सेल पांगु बगिनते मिंग सेल दो कोनुंगी फकलांग द थेलगा थम गे तौबनी Sela do gam na pairaga. Miksela sigumba matamang amdrabadi. Biyam na mapuhay na kong nariba sibo. Nati, masibo karigi no. मसीगी नुपासिदी यामना पंगिदना अदुननी नंगी नमिंग अपंग कौरिदो मिक्सेल अदुना नंगी करी कानानी इनिंग थंग सेल मयाम अमा पीरगे मिक्सेल दु पीरो हाइबदा याद्रिनेबा नंग पंगवा मी संसार असिदा लेरमरो Asing mo na koy na apang bayang wanda. Sing na bata iba do. Na koy ni hina pangle. Ay gipang pum tok pa siyal siya pangle. Na koy siya korear. Ay gisiyum lay jay na.
ꯌꯨꯝꯗ ꯍꯜꯂꯅꯤ ꯑꯩꯁꯨ ꯅꯈꯣꯏꯒ ꯆꯠꯃꯤꯟꯅꯕ ꯑꯗꯣ ꯑꯩꯗꯤ ꯌꯥꯔꯣꯏ ꯅꯪꯕꯨ ꯅꯤꯡꯊꯧ ꯑꯩꯅ ꯅꯨꯡꯉꯥꯏꯅ ꯀꯣꯅꯨꯡꯗ ꯂꯩꯍꯟꯒꯦ ꯇꯧꯔꯒ ꯄꯪꯕꯒꯤ ꯃꯇꯤꯛ ꯄꯪꯉꯤꯗꯀꯣ ꯅꯪꯁꯦ ꯇꯥꯟ ꯆꯥꯔꯕꯗꯤ ꯅꯪꯕꯨ ꯐꯝ ꯑꯆꯧꯕ ꯊꯤꯟꯗꯣꯛꯀꯗꯧꯔꯤꯕꯅꯤꯅꯦ ꯅꯪꯒꯤ ꯃꯤꯡꯁꯦꯜ ꯑꯗꯣ ꯅꯪꯅ ꯄꯤꯌꯨ ꯍꯥꯏꯕ ꯁꯦꯜ ꯄꯤꯔꯒꯦ ꯅꯤꯡꯊꯧ ꯑꯩꯉꯣꯟꯗ ꯄꯤꯔꯣꯅꯦ ꯌꯥꯔꯣꯏ ꯃꯤꯡꯁꯦꯜ ꯑꯁꯤꯗꯤ ꯑꯩꯅ ꯄꯨꯟꯁꯤꯒꯤ ꯊꯥꯗꯣꯛꯄ ꯁꯨꯡꯉꯝ ꯉꯝꯂꯣꯏ ꯊꯥꯗꯣꯛꯄꯁꯨ ꯌꯥꯔꯣꯏ ꯑꯩꯗꯤ ꯆꯤꯡꯃꯥꯟꯗ ꯆꯠꯇꯨꯅ ꯊꯕꯛ ꯁꯨꯕ ꯃꯤꯅꯤ ꯀꯣꯅꯨꯡ ꯃꯅꯨꯡꯗ ꯃꯤꯡꯁꯦꯜ ꯑꯁꯤꯒꯤ ꯗꯔꯀꯥꯔꯁꯨ ꯂꯩꯔꯣꯏ ꯃꯤꯡꯁꯦꯜ ꯑꯁꯤꯅ ꯅꯪꯉꯣꯟꯗ ꯀꯔꯤ ꯀꯥꯟꯅꯅꯤ ꯁꯦꯜ ꯆꯕꯨꯟ ꯄꯤꯔꯅꯤ ꯅꯪꯒꯤ ꯅꯌꯨꯝꯅ ꯀꯩ ꯁꯥꯕꯁꯨ ꯌꯥꯔꯅꯤ ꯅꯪꯅ ꯂꯧꯒꯦ ꯍꯥꯏꯕ ꯁꯤꯟꯐꯝ ꯑꯗꯣ ꯑꯩꯅ ꯁꯣꯏꯗꯅ ꯄꯤꯒꯅꯤ ꯅꯣꯡꯃꯒꯤ ꯁꯨꯔꯒ ꯁꯦꯜ ꯈꯔꯗꯪ ꯑꯣꯏꯔꯕꯁꯨ ꯐꯪꯅꯕ ꯍꯣꯠꯅꯖꯔꯤꯕ ꯑꯄꯪꯕ ꯑꯩꯉꯣꯟꯗ ꯃꯣꯏꯊꯦꯝ ꯇꯧꯕꯤꯔꯛꯀꯅꯨ ꯑꯩꯒꯤ ꯁꯦꯜ ꯐꯪꯗꯕꯗꯒꯤ ꯃꯐꯝ ꯑꯁꯤꯗ ꯌꯥꯝꯅ ꯋꯥꯅ ꯉꯥꯏꯔꯤꯕꯅꯦ ꯑꯩꯗꯤ ꯍꯌꯦꯡ ꯃꯈꯩꯗꯤ ꯃꯤꯕꯨ ꯊꯕꯛ ꯁꯨꯍꯜꯂꯒꯅꯦ ꯁꯦꯜ ꯄꯤꯗꯅꯕ ꯊꯧꯔꯥꯡ ꯇꯧꯒꯅꯨ ꯅꯪꯕꯨ ꯊꯕꯛ ꯁꯨꯍꯜꯂꯤꯕ ꯃꯄꯨꯗꯣ ꯑꯩ ꯅꯠꯇꯦ ꯃꯄꯨꯗꯨꯅ ꯄꯤꯗ꯭ꯔꯕ ꯄꯩꯁꯥꯗꯣ ꯅꯤꯡꯊꯧ ꯑꯩꯅ ꯄꯤꯔꯕꯅꯤ ꯑꯗꯨꯗꯤ ꯑꯩꯈꯣꯏꯕꯨ ꯊꯕꯛ ꯁꯨꯍꯜꯂꯤꯕ ꯂꯝ ꯑꯁꯤꯒꯤ ꯃꯄꯨ ꯑꯗꯨꯗꯤ ꯃꯍꯥꯛꯇꯤ ꯀꯅꯥꯅꯣ ꯅꯪ ꯅꯇꯣꯝꯇ ꯊꯕꯛ ꯑꯁꯤ ꯁꯨꯕ꯭ꯔꯥ ꯆꯤꯡꯅꯨꯡ ꯑꯁꯤꯗꯕꯨ ꯀꯅꯥꯅ ꯁꯦꯜ ꯀꯌꯥꯝ ꯄꯤꯗꯨꯅ ꯅꯦꯛꯂꯤꯕꯅꯣ ꯑꯩꯈꯣꯏ ꯐꯅ ꯌꯥꯝꯃꯤ ꯑꯗꯨꯒ ꯃꯈꯣꯏꯗꯤ ꯀꯗꯥꯏꯗ ꯆꯠꯈ꯭ꯔꯕ ꯃꯈꯣꯏꯅ ꯃꯐꯝ ꯑꯁꯤ ꯊꯥꯗꯣꯛꯇꯨꯅ ꯆꯠꯈ꯭ꯔꯕꯗꯤ ꯃꯈꯣꯏ ꯁꯣꯏꯗꯅ ꯁꯦꯜ ꯐꯪꯂꯝꯂꯒꯅꯤ ꯅꯪꯕꯨ ꯃꯄꯨꯅ ꯁꯦꯜ ꯄꯤꯗꯦ ꯍꯥꯏꯕ ꯈꯪꯗꯕ꯭ꯔꯥꯅꯦ ꯅꯣꯡꯃ ꯑꯍꯤꯡ ꯑꯃꯒꯤ ꯅꯣꯡꯉꯥꯜꯂꯛꯄꯗ ꯑꯩꯒꯤ ꯊꯕꯛ ꯁꯨꯃꯤꯟꯅꯔꯤꯕ ꯃꯌꯥꯝꯁꯤꯡ ꯑꯗꯣ ꯃꯈꯣꯏ ꯑꯃꯠꯇ ꯂꯩꯔꯝꯗ꯭ꯔꯦ ꯅꯪꯒꯤ ꯊꯕꯛ ꯁꯨꯃꯤꯟꯅꯕꯁꯤꯡꯅ ꯃꯕꯨꯛ ꯐꯠꯇꯕ ꯊꯕꯛ ꯇꯧꯕꯤꯔꯦ ꯃꯈꯣꯏ ꯃꯄꯨ ꯑꯗꯨꯗꯒꯤ ꯈꯨꯠꯁꯨꯃꯟ ꯂꯧꯔꯝꯂꯒꯅꯤ ꯑꯗꯨꯒ ꯅꯪꯒꯤ ꯁꯔꯨꯛ ꯑꯗꯣ ꯃꯈꯣꯏꯅ ꯂꯧꯈ꯭ꯔꯦ ꯃꯔꯝꯗꯤ ꯅꯪ ꯈꯪꯍꯟꯗꯅ ꯃꯈꯣꯏ ꯂꯣꯟꯅ ꯃꯌꯨꯝꯗ ꯍꯟꯈ꯭ꯔꯤꯕꯗꯨꯅꯗꯤ ꯑꯩ ꯍꯌꯦꯡꯃꯛ ꯌꯨꯝꯗ ꯆꯠꯀꯅꯤ ꯃꯈꯣꯏꯅ ꯃꯌꯨꯝꯗ ꯂꯩꯔꯝꯂꯕꯗꯤ ꯀꯔꯤꯒꯤ ꯑꯩꯕꯨ ꯏꯇꯣꯝꯇ ꯍꯨꯟꯗꯣꯛꯂꯝꯂꯤꯕꯅꯣ ꯍꯥꯏꯗꯨꯅ ꯑꯩ ꯁꯣꯏꯗꯅ ꯍꯪꯒꯅꯤ ꯃꯈꯣꯏꯗ ꯅꯪꯁꯨ ꯌꯨꯝꯗ ꯍꯜꯂꯣ ꯅꯪꯒꯤ ꯃꯤꯡꯁꯦꯜꯗꯣ ꯅꯪꯅ ꯂꯧꯅꯤꯡꯕ ꯁꯦꯜ ꯑꯗꯨ ꯍꯥꯏꯔꯣ ꯄꯤꯔꯒꯦ ꯃꯤꯡꯁꯦꯜ ꯑꯁꯦ ꯑꯩ ꯀꯅꯥꯗꯁꯨ ꯄꯤꯊꯣꯛꯄ ꯌꯥꯗ꯭ꯔꯦ ꯃꯤꯡꯁꯦꯜ ꯑꯁꯤꯒꯤ ꯃꯄꯨꯅ ꯅꯣꯡꯃꯗꯤ ꯁꯣꯏꯗꯅ ꯊꯤꯔꯛꯈꯤꯒꯅꯤ ꯑꯩ ꯈꯪꯉꯤ ꯐꯔꯦ ꯅꯪꯅ ꯃꯤꯡꯁꯦꯜ ꯑꯁꯤꯕꯨ ꯄꯤꯌꯨ ꯌꯥꯗ꯭ꯔꯕꯗꯤ ꯁꯥ ꯃꯌꯥꯝ ꯑꯁꯦ ꯇꯝꯄꯥꯛꯇ ꯀꯨꯝꯊꯍꯜꯂꯛꯀꯅꯨ ꯃꯈꯣꯏꯒꯤ ꯂꯩꯐꯝ ꯊꯣꯛꯄ ꯅꯥꯔꯛ ꯁꯤꯡꯂꯛꯇ ꯎꯃꯪꯗ ꯑꯗꯨꯃꯛ ꯂꯩꯍꯜꯂꯨ ꯑꯩꯅ ꯀꯧꯁꯤꯟꯕ ꯊꯥꯗꯣꯛꯄꯁꯨ ꯑꯃꯠꯇ ꯂꯩꯇꯦ ꯑꯗꯨꯒ ꯑꯩꯒ ꯁꯥꯁꯤꯡ ꯑꯗꯨꯒꯁꯨ ꯃꯈꯣꯏꯒ ꯀꯔꯤꯃꯠꯇ ꯈꯪꯅꯕ ꯑꯃꯠꯇꯁꯨ ꯂꯩꯇꯦ ꯐꯔꯦ ꯅꯪꯒꯤ ꯃꯤꯡꯁꯦꯜ ꯑꯗꯨ ꯄꯤꯌꯨ ꯌꯥꯗ꯭ꯔꯕꯁꯨ ꯅꯪ ꯑꯃꯨꯛ ꯍꯟꯅ ꯃꯐꯝ ꯑꯁꯤꯗ ꯑꯍꯤꯡ ꯌꯥꯔꯦꯛꯇꯨꯅ ꯂꯩꯕ ꯌꯥꯔꯣꯏ ꯀꯔꯤꯒꯨꯝꯕ ꯁꯥꯁꯤꯡ ꯑꯁꯤꯅ ꯌꯨꯝꯂꯛꯇ ꯈꯨꯜꯂꯛꯇ ꯆꯪꯂꯛꯄ ꯇꯥꯔꯕꯗꯤ ꯃꯗꯨ ꯅꯪꯅ ꯇꯧꯕꯅꯤ ꯍꯥꯏꯅ ꯑꯩꯈꯣꯏꯅ ꯍꯥꯏꯒꯅꯤ ꯅꯪ ꯋꯥꯈꯜ ꯃꯨꯟꯅ ꯈꯜꯂꯣ ꯌꯨꯝ ꯌꯧꯔꯒꯅꯦ ꯏꯃꯨꯡ ꯃꯅꯨꯡꯒ ꯇꯥꯅꯣ ꯃꯤꯡꯁꯦꯜ ꯑꯁꯤꯒꯤ ꯃꯃꯜ ꯂꯧꯍꯧꯕꯅ ꯐꯕ꯭ꯔꯥ ꯐꯠꯇꯕ꯭ꯔꯥ ꯍꯥꯏꯕꯗꯨ ꯑꯁꯤ ꯍꯥꯏꯔꯝꯂꯒ ꯅꯤꯡꯊꯧ ꯃꯅꯥꯏꯁꯤꯡ ꯑꯗꯨꯒ ꯀꯣꯅꯨꯡꯗ ꯍꯟꯈ꯭ꯔꯦ ꯂꯝꯕꯤꯗ ꯃꯅꯥꯏ ꯈꯔ ꯁꯥꯅ ꯆꯤꯛꯄꯒꯤ ꯈꯣꯠꯄꯒꯤ ꯁꯗꯨꯝ ꯑꯣꯏꯅ ꯐꯛꯇꯨꯅ ꯆꯥꯈꯤꯕꯒꯤ ꯏ ꯅꯥꯏꯅ ꯃꯔꯤ ꯇꯥꯕ ꯎꯕꯗ ꯅꯤꯡꯊꯧ ꯑꯗꯨ ꯑꯀꯤ ꯇꯨꯖꯨꯡꯕꯅ ꯃꯁꯥꯗꯨ ꯅꯤꯛꯈ꯭ꯔꯦ